Rural Livelihood Mission, MSRLM, Langmeidong CD Block, ꯀꯛꯆꯤꯡ ꯗꯤꯁꯇ꯭ꯔꯤꯛꯀꯤ ꯃꯈꯥꯗ ꯋꯥꯏꯈꯣꯡ ꯒ꯭ꯔꯥꯝ ꯄꯟꯆꯥꯌꯠꯀꯤ ꯃꯅꯨꯡꯗ ꯂꯩꯕ ꯚꯤꯂꯦꯖ ꯂꯦꯚꯦꯜ ꯐꯦꯗꯔꯦꯁꯟꯁꯤꯡ, ꯊꯧꯅꯥ ꯐꯕꯤ VLF, Meitei ꯂꯩꯃ VLF, ꯌꯥꯡꯗꯣꯡ women VLF, ꯍꯤꯡꯃꯤꯟꯅꯁꯤ VLF, ꯊꯧꯅꯥ ꯂꯩꯕꯤ VLF, ꯏꯃꯥ ꯊꯨꯝꯈꯣꯡ ꯂꯥꯏꯔꯦꯝꯕꯤ VLF, ꯂꯝꯌꯥꯟꯕꯤ VLF ꯑꯃꯗꯤ ꯁꯤꯟꯊꯥꯉꯝꯕꯤ VLFꯅ Manipur State Livelihood Mission, MSRLM, Langmeidong CD Block, ꯀꯛꯆꯤꯡ ꯗꯤꯁꯇ꯭ꯔꯤꯛꯀꯤ ꯃꯈꯥꯗ ꯂꯩꯕ Panchayati Raj Institution, Community Based Organisation, PRI, CBO, Convergence ꯑꯃꯗꯤ ꯋꯥꯏꯈꯣꯡ ꯒ꯭ꯔꯥꯝ ꯄꯟꯆꯥꯌꯠꯀꯤ PRI ꯃꯦꯝꯕꯔꯁꯤꯡꯒ ꯈꯨꯠꯁꯝꯅꯔꯒ ꯄꯨꯟꯅ ꯁꯤꯟꯗꯨꯅ ꯅꯣꯡꯃꯒꯤ ꯑꯣꯏꯕ ꯀꯟꯚꯔꯖꯦꯟꯁ ꯃꯦꯂꯥ ꯑꯃ ꯉꯁꯤ ꯊꯣꯡꯖꯥꯎꯗ ꯂꯩꯕ ꯏꯕꯨꯙꯧ ꯃꯌꯥꯡꯉꯝꯕ ꯂꯥꯏꯕꯨꯡꯗ ꯄꯥꯡꯊꯣꯛꯈ꯭ꯔꯦ꯫ ꯀꯟꯚꯔꯖꯦꯟꯁ ꯃꯦꯂꯥ ꯑꯗꯨ ꯍꯧꯗꯣꯛꯄꯒꯤ ꯊꯧꯔꯝꯗ ꯂꯥꯡꯃꯩꯗꯣꯡ CD ꯕ꯭ꯂꯣꯛꯀꯤ Block Development Officer, Programme Officer, MGNREGS, ꯃꯌꯦꯡꯕꯝ ꯏꯉꯣꯆꯥ ꯁꯤꯡ ꯆꯤꯐ ꯒꯦꯁ, ꯋꯥꯏꯈꯣꯡ ꯒ꯭ꯔꯥꯝ ꯄꯟꯆꯥꯌꯠ ꯑꯦꯗꯃꯤꯅꯤꯁꯇ꯭ꯔꯦꯇꯤꯚ ꯀꯃꯤꯇꯤꯒꯤ ꯐꯣꯔꯃꯔ ꯆꯦꯌꯔꯄꯔꯁꯟꯒꯤ ꯅꯣꯃꯤꯅꯤ KS ꯕ꯭ꯔꯣꯖꯦꯅ ꯄ꯭ꯔꯁꯤꯗꯦꯟꯠ, ꯋꯥꯏꯈꯣꯡ ꯖꯤꯂꯥ ꯄꯔꯤꯁꯠꯀꯤ ꯍꯥꯟꯅꯒꯤ ꯃꯦꯝꯕꯔ ꯆꯣꯡꯊꯥꯝ ꯏꯟꯗ꯭ꯔꯖꯤꯠ, SDC ꯋꯥꯏꯈꯣꯡ ꯌꯦꯡꯈꯣꯝ ꯖꯤꯕꯟ, ꯋꯥꯏꯈꯣꯡ ꯄꯨꯂꯤꯁ ꯁ꯭ꯇꯦꯁꯟꯒꯤ OC doctor ꯖꯣꯇꯤꯟ ꯑꯣꯀ꯭ꯔꯝ, ꯋꯥꯏꯈꯣꯡ ꯒ꯭ꯔꯥꯝ ꯄꯟꯆꯥꯌꯠꯀꯤ ꯄꯟꯆꯥꯌꯠ ꯁꯦꯀ꯭ꯔꯦꯇꯔꯤ ꯀꯨꯃꯥꯂꯥꯕꯝ ꯂꯦꯝꯕ, MSRLM Langmeidong CD ꯕ꯭ꯂꯣꯛꯀꯤ ꯕ꯭ꯂꯣꯛ ꯃꯤꯁꯟ ꯃꯦꯅꯦꯖꯔ ꯅꯤꯡꯊꯧꯖꯝ ꯔꯥꯖꯤꯕ ꯑꯃꯗꯤ ꯑꯇꯩ VLFꯀꯤ ꯃꯦꯟꯇꯔꯁꯤꯡ ꯑꯃꯁꯨꯡ ꯋꯥꯏꯈꯣꯡ ꯒ꯭ꯔꯥꯝ ꯄꯟꯆꯥꯌꯠ ꯑꯦꯗꯃꯤꯅꯤꯁꯇ꯭ꯔꯦꯇꯤꯚ ꯀꯃꯤꯇꯤꯒꯤ ꯐꯣꯔꯃꯔ ꯃꯦꯝꯕꯔꯁꯤꯡꯅ ꯒꯦꯁ ꯑꯣꯐ ꯑꯣꯅꯔꯁꯤꯡ ꯑꯣꯏꯈꯤ꯫ ꯀꯟꯚꯔꯖꯦꯟꯁ ꯃꯦꯂꯥ ꯑꯗꯨꯗ ꯒꯚꯔꯟꯃꯦꯟꯠꯀꯤ ꯗꯤꯄꯥꯔꯠꯃꯦꯟꯠ 11ꯅ ꯁꯔꯨꯛ ꯌꯥꯗꯨꯅ ꯃꯤꯌꯥꯝꯗ ꯀꯥꯟꯅꯕ ꯀꯌꯥ ꯄꯤꯈꯤ꯫ ꯊꯧꯔꯝ ꯑꯗꯨꯗ ꯆꯤꯐ ꯒꯦꯁ ꯑꯣꯏꯅ ꯁꯔꯨꯛ ꯌꯥꯈꯤꯕ ꯃꯌꯦꯡꯕꯝ ꯏꯉꯣꯆꯥꯅ ꯐꯣꯡꯗꯣꯛꯈꯤꯕꯗ, ꯒꯚꯔꯟꯃꯦꯟꯠꯅ ꯃꯤꯌꯥꯝꯒꯤꯗꯃꯛ ꯄꯥꯏꯈꯠꯂꯤꯕ ꯌꯥꯏꯐ ꯊꯧꯔꯥꯡꯁꯤꯡ ꯑꯁꯤꯒꯤ ꯃꯔꯝꯗ ꯃꯤꯌꯥꯝꯗ ꯅꯤꯡꯊꯤꯅ ꯈꯪꯍꯟꯕꯒ ꯂꯣꯏꯅꯅ ꯗꯤꯄꯥꯔꯠꯃꯦꯟꯠꯁꯤꯡ ꯑꯁꯤ ꯑꯃꯒ ꯑꯃꯒ ꯈꯨꯠꯁꯝꯅꯔꯒ ꯌꯥꯏꯐ ꯊꯧꯔꯥꯡꯁꯤꯡ ꯑꯁꯤꯒꯤ ꯀꯥꯟꯅꯕ ꯀꯟꯚꯔꯖꯦꯟꯁ ꯃꯦꯂꯥ ꯄꯥꯡꯊꯣꯛꯂꯤꯕ ꯃꯐꯝ ꯑꯁꯤꯗ ꯐꯪꯍꯟꯕꯒꯤꯗꯃꯛ ꯀꯟꯚꯔꯖꯦꯟꯁ ꯃꯦꯂꯥ ꯑꯁꯤ ꯄꯥꯡꯊꯣꯛꯄꯅꯤ꯫ ꯃꯤꯌꯥꯝꯅ ꯃꯦꯂꯥ ꯑꯁꯤꯒꯤ ꯀꯥꯟꯅꯕ ꯂꯧꯕꯤꯔꯒ ꯍꯟꯕꯤꯌꯨ ꯍꯥꯏꯈꯤ꯫ ꯃꯦꯂꯥ ꯑꯗꯨ ꯄꯥꯡꯊꯣꯛꯄꯒꯤ ꯃꯇꯥꯡꯗ ꯃꯩꯇꯩ ꯂꯩꯃ VLFꯀꯤ SIST ꯀꯗ꯭ꯔꯥ ꯌꯨꯝꯅꯥꯝ ꯅꯤꯔꯨꯄꯃꯥ ꯗꯦꯕꯤꯅ ꯐꯣꯡꯗꯣꯔꯛꯄꯗ, ꯈꯨꯡꯒꯪꯗ ꯂꯩꯕ ꯃꯤꯌꯥꯝꯅꯗꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯅꯥꯛꯇ ꯆꯠꯇꯨꯅ ꯒꯚꯔꯟꯃꯦꯟꯠꯅ ꯃꯤꯌꯥꯝꯒꯤꯗꯃꯛ ꯄꯥꯏꯈꯠꯂꯤꯕ ꯌꯥꯏꯐ ꯊꯧꯔꯥꯡꯁꯤꯡ ꯑꯁꯤꯒꯤ ꯀꯥꯟꯅꯕ ꯐꯪꯅꯕ ꯍꯣꯠꯅꯕꯗ ꯈꯨꯗꯣꯡꯆꯥꯗꯕ ꯃꯌꯥꯝ ꯑꯃ ꯃꯥꯌꯣꯛꯅꯩ꯫ ꯃꯁꯤꯗꯒꯤ ꯈꯔꯗ ꯑꯣꯏꯔꯕꯁꯨ ꯀꯣꯛꯅꯕ ꯀꯟꯚꯔꯖꯦꯟꯁ ꯃꯦꯂꯥ ꯑꯁꯤ ꯁꯤꯟꯕꯅꯤ꯫ ꯃꯁꯤꯗ ꯗꯤꯄꯥꯔꯠꯃꯦꯟꯠ ꯀꯌꯥꯒꯤ ꯑꯣꯐꯤꯁꯤꯌꯦꯜꯁꯤꯡꯅ ꯍꯔꯥꯎ ꯍꯔꯥꯎ ꯂꯥꯛꯄꯤꯗꯨꯅ ꯃꯤꯌꯥꯝꯗ ꯀꯥꯟꯅꯕ ꯀꯌꯥ ꯐꯪꯍꯟꯕꯤꯕꯒꯤꯗꯃꯛ ꯊꯥꯒꯠꯄ ꯐꯣꯡꯗꯣꯛꯈꯤ꯫